بسم الله الرحمن الرحيم. ꯑꯅꯤꯁꯨꯕ ꯋꯥꯐꯝ ꯑꯃꯅ, ꯌꯦꯡꯉꯨ, ꯑꯩꯈꯣꯏ ꯃꯣꯃꯤꯟ ꯃꯨꯁꯜꯃꯥꯟꯅꯤ꯫ ꯀꯂꯤꯃꯥ ꯁꯣꯜꯂꯔꯕ ꯃꯇꯨꯡꯗ ꯏꯁꯥꯒꯤ ꯑꯄꯥꯝꯕꯗ ꯄꯨꯟꯁꯤ ꯂꯦꯟꯕ ꯌꯥꯗ꯭ꯔꯦ꯫ ꯀꯂꯤꯃꯥ ꯁꯣꯟꯕꯁꯦ ꯑꯜꯂꯥꯍꯗ ꯑꯦꯒ꯭ꯔꯤꯃꯦꯟ ꯇꯧꯅꯔꯤꯃꯤ, ꯏꯀꯔꯥꯔ ꯇꯧꯔꯤꯃꯤ, "ꯌꯥ ꯑꯜꯂꯥꯍ, ꯅꯍꯥꯛꯄꯨ ꯃꯄꯨ ꯌꯥꯔꯦ, ꯅꯍꯥꯛꯀꯤ ꯅꯕꯤꯗ ꯑꯩ ꯏꯃꯥꯟ ꯄꯨꯔꯛꯂꯦ, ꯅꯍꯥꯛꯀꯤ ꯑꯄꯥꯝꯕꯗ ꯑꯩ ꯄꯨꯟꯁꯤ ꯂꯦꯟꯖꯔꯒꯦꯅ" ꯍꯥꯏꯖꯔꯤꯃꯤ ꯑꯜꯂꯥꯍꯗ꯫ ꯏꯁꯥꯒꯤ ꯑꯄꯥꯝꯕꯗ ꯄꯨꯟꯁꯤ ꯂꯦꯟꯕ ꯌꯥꯗꯦ꯫ ꯌꯍꯥ ꯇꯛ ꯀꯦ ꯑꯩꯈꯣꯏꯅ ꯁꯦꯠꯂꯤꯕ ꯐꯤ ꯑꯁꯦ, ꯐꯤ ꯁꯦꯠꯄꯁꯨ ꯏꯁꯥꯒꯤ ꯑꯄꯥꯝꯕꯗ ꯁꯦꯠꯄ ꯌꯥꯗ꯭ꯔꯦ꯫ ꯁꯔꯤꯌꯠꯀꯤ ꯃꯇꯨꯡ ꯏꯟꯅ ꯐꯤ ꯁꯦꯠꯄꯁꯤ ꯀꯔꯝ ꯍꯥꯏꯅ ꯁꯦꯠꯀꯅꯤ? ꯅꯤꯄꯥꯒꯤꯅ ꯀꯔꯥꯏ ꯐꯥꯎꯕ ꯀꯨꯞꯀꯅꯤ, ꯅꯨꯄꯤꯅ ꯀꯔꯥꯏ ꯐꯥꯎꯕ ꯀꯨꯞꯀꯅꯤ, ꯁꯤ ꯐꯥꯎꯕ ꯁꯔꯤꯌꯠꯇ ꯑꯗꯨꯒꯤ ꯂꯣ ꯂꯩꯔꯤ꯫ ꯑꯁꯤ ꯑꯩꯈꯣꯏ ꯊꯧꯁꯥꯗꯦ ꯑꯌꯥꯝꯕꯗ꯫ ꯑꯌꯥꯝꯕꯗ ꯊꯧꯁꯥꯗꯦ꯫ ꯌꯦꯡꯉꯨ, ꯕꯥꯔ ꯕꯥꯔ ꯁꯤꯒꯤ ꯋꯥꯐꯝꯁꯤ ꯍꯥꯟꯅꯁꯨ ꯍꯥꯏꯈ꯭ꯔꯝꯃꯤ꯫ ꯅꯤꯄꯥꯒꯤ ꯀꯨꯞꯀꯗꯕ ꯃꯐꯝꯁꯦ ꯈꯣꯏꯗꯒꯤ ꯂꯧꯔꯒ ꯈꯨꯎ ꯃꯈꯥ ꯐꯥꯎꯅꯤ꯫ ꯁꯤ ꯁꯇ꯭ꯔꯦ ꯑꯧꯔꯠ ꯀꯧꯏ꯫ ꯁꯤ ꯀꯨꯞꯄꯁꯤ ꯐꯔꯖꯅꯤ꯫ ꯀꯔꯤꯒꯨꯝꯕ ꯊꯥꯗꯣꯛꯄ ꯇꯥꯔꯗꯤ ꯊꯥꯗꯣꯛꯏ ꯐꯥꯎꯕ ꯑꯆꯧꯕ ꯒꯨꯅꯥ ꯅꯍꯥꯛꯀꯤ ꯅꯥꯃꯥꯏ ꯑꯃꯥꯜꯗ ꯏꯔ ꯂꯩꯗꯧ꯫ ꯇꯧꯕꯥ ꯇꯧꯗ꯭ꯔꯤ ꯐꯥꯎꯕ ꯀꯣꯛꯑꯣꯏ꯫ ꯑꯗꯨꯒꯤ ꯍꯥꯂꯠꯇ ꯁꯤꯈꯤꯕ ꯇꯥꯔꯗꯤ ꯒꯨꯅꯥꯒꯤ ꯍꯥꯂꯠꯇ ꯁꯤꯗꯧꯔꯤ꯫ ꯑꯁꯤꯒꯤ ꯄꯣꯠꯁꯤ ꯑꯩꯈꯣꯏ ꯑꯌꯥꯝꯕꯗ ꯈꯣꯏ ꯊꯥꯗꯣꯛꯄ ꯅꯠꯇ꯭ꯔꯒ ꯈꯨꯎ ꯊꯥꯗꯣꯛꯄ, ꯍꯧꯖꯤꯛ ꯍꯥꯄꯦꯟ ꯁꯦꯠꯄꯒꯤ ꯔꯤꯋꯥꯖ ꯑꯃ ꯑꯣꯏꯔꯛꯑꯦ꯫ ꯑꯇꯣꯞꯄ ꯃꯤꯒꯤ ꯀꯜꯆꯔ ꯑꯩꯈꯣꯏꯅ ꯂꯧꯔꯤ꯫ ꯑꯩꯈꯣꯏ ꯃꯨꯁꯜꯃꯥꯟꯅꯤ, ꯑꯩꯈꯣꯏ ꯑꯪꯒ꯭ꯔꯦꯖꯒꯤ ꯒꯨꯂꯥꯝ ꯅꯠꯇꯦ꯫ ꯑꯩꯈꯣꯏ ꯃꯣꯃꯤꯟ ꯃꯨꯁꯜꯃꯥꯟꯅꯤ꯫ ꯑꯪꯒ꯭ꯔꯦꯖꯀꯤ ꯆꯥꯔꯒ ꯑꯩꯈꯣꯏ ꯍꯤꯡꯉꯤꯕ ꯅꯠꯇꯦ꯫ ꯃꯈꯣꯏꯗꯤ ꯃꯌꯨꯡ ꯍꯥꯜ ꯐꯥꯎꯕ ꯍꯩꯕ ꯅꯠꯇꯦ, ꯂꯦꯇ꯭ꯔꯤꯟ ꯐꯥꯎꯕ ꯆꯥꯝꯕ ꯅꯠꯇꯦ, ꯃꯃꯥ ꯃꯄꯥ ꯃꯁꯛ ꯈꯪꯕ ꯅꯠꯇꯦ, ꯃꯈꯣꯏꯒꯤ ꯃꯃꯥ ꯃꯄꯥ ꯂꯩꯕ ꯅꯠꯇꯦ꯫ ꯄꯣꯛꯅꯤꯡꯕ ꯃꯑꯣꯡꯗ ꯄꯣꯛꯏꯃꯤ꯫ ꯃꯈꯣꯏꯒꯤ ꯇꯔꯤꯀꯥꯗ ꯑꯣꯏꯔꯦ ꯑꯩꯈꯣꯏ ꯆꯠꯀꯗꯕ꯫ ꯑꯩꯈꯣꯏꯗ ꯑꯀꯜ ꯂꯧꯁꯤꯡ ꯌꯥꯎꯗ꯭ꯔꯣ? ꯑꯗꯨꯛ ꯌꯥꯝꯅ ꯃꯈꯥꯗ ꯑꯩꯈꯣꯏ ꯂꯩꯔꯤꯁꯤ ꯀꯔꯤꯒꯤꯅꯣ? ꯑꯇꯣꯞꯄ ꯁꯃꯥꯖꯅ ꯑꯁꯃꯥꯟꯗ ꯄꯥꯏꯈ꯭ꯔꯦ꯫ ꯑꯩꯈꯣꯏ ꯄꯥꯉꯜ ꯁꯃꯥꯖꯁꯤꯅꯤ ꯃꯌꯥꯝ ꯃꯈꯥꯗ ꯂꯩꯔꯤꯁꯤ꯫ ꯗꯨꯅꯤꯌꯥꯒꯤ ꯑꯦꯇꯕꯥꯔꯗꯁꯨ ꯃꯈꯥꯗ, ꯗꯤꯟꯒꯤ ꯑꯦꯇꯕꯥꯔꯗꯁꯨ ꯃꯈꯥꯗ꯫ ꯀꯔꯝ ꯃꯇꯝꯗ ꯑꯩꯈꯣꯏꯒꯤ ꯑꯀꯜ ꯂꯧꯁꯤꯡ ꯂꯥꯛꯈꯤꯅꯤ? ꯃꯅꯤꯄꯨꯔꯒꯤ ꯄꯥꯉꯜ ꯑꯥ ꯌꯧꯈ꯭ꯔꯦ꯫ ꯃꯅꯤꯄꯨꯔꯒꯤ ꯃꯤꯕꯨ ꯑꯩꯈꯣꯏꯅ ꯇꯤꯟ ꯁꯤꯠꯅꯔꯝꯃꯤ꯫ ꯃꯈꯣꯏꯒꯤ ꯃꯅꯥꯛꯇ ꯆꯪꯖꯜꯕ ꯌꯥꯅꯤꯔꯥ ꯍꯧꯖꯤꯛ? ꯑꯦꯛ ꯁꯦ ꯑꯦꯛ ꯃꯤꯅꯤ ꯃꯈꯣꯏꯗ ꯂꯩꯔꯤꯁꯦ꯫ ꯑꯦꯛ ꯁꯦ ꯑꯦꯛꯅꯤ꯫ ꯑꯗꯨꯅ ꯃꯤꯒꯤ ꯒꯨꯂꯥꯃꯤ ꯇꯧꯔꯣꯏꯁꯤ, ꯑꯜꯂꯥꯍꯒꯤ ꯒꯨꯂꯥꯃꯤ ꯇꯧꯁꯤ꯫ ꯑꯜꯂꯥꯍꯒꯤ ꯒꯨꯂꯥꯃꯤ ꯇꯧꯕꯗꯅꯤ ꯑꯩꯈꯣꯏꯒꯤ ꯃꯥꯏ ꯄꯥꯛꯏꯁꯦ꯫ ꯑꯜꯂꯥꯍꯅ ꯄꯤꯖꯔꯒ ꯑꯩꯈꯣꯏ ꯍꯤꯡꯉꯤꯃꯤ, ꯑꯪꯒ꯭ꯔꯦꯖꯅ ꯄꯤꯖꯔꯤꯕ ꯅꯠꯇꯦ꯫ ꯑꯗꯨꯅ ꯑꯩꯈꯣꯏꯒꯤ ꯈꯨꯛꯂꯨ ꯊꯥꯗꯣꯛꯑꯒ ꯍꯥꯄꯦꯟ ꯁꯦꯠꯄꯁꯤ ꯑꯩꯈꯣꯏ ꯇꯧꯔꯣꯏꯁꯤ꯫ ꯑꯩꯁꯤ ꯊꯥꯗꯣꯛꯑꯁꯤ꯫ ꯏꯀꯥꯏꯅꯤꯡꯉꯥꯏ ꯋꯥꯐꯝꯅꯤ꯫ ꯑꯩꯒꯤ ꯏꯃꯥꯒꯤ ꯃꯃꯥꯡꯗ, ꯑꯩꯒꯤ ꯏꯄꯥꯒꯤ ꯃꯃꯥꯡꯗ, ꯑꯩꯒꯤ ꯑꯍꯜ ꯂꯃꯟꯁꯤꯡꯒꯤ ꯃꯃꯥꯡꯗ ꯐꯥꯏꯒꯜ ꯍꯥꯡꯗꯣꯛꯄ ꯍꯥꯏꯁꯤ ꯏꯀꯥꯏꯗ꯭ꯔꯣ? ꯑꯩꯒꯤ ꯏꯆꯦ ꯏꯆꯜꯁꯤꯡꯒꯤ ꯃꯃꯥꯡꯗ ꯐꯥꯏꯒꯜ ꯎꯍꯜꯂꯤꯕ ꯏꯀꯥꯏꯅꯤꯡꯉꯥꯏ ꯋꯥꯐꯝꯅꯤ꯫ ꯏꯀꯥꯏꯕ ꯍꯥꯏꯕꯁꯤ ꯏꯃꯥꯟꯒꯤ ꯁꯔꯨꯛ ꯑꯃꯅꯤ꯫ ꯏꯀꯥꯏꯕ ꯂꯩꯇ꯭ꯔꯗꯤ ꯏꯃꯥꯟ ꯌꯥꯎꯗ꯭ꯔꯕꯅꯤ꯫ ꯏꯀꯥꯏꯌꯨ꯫ ꯃꯦꯁꯥꯞꯀꯤ ꯃꯃꯥꯡꯗ ꯍꯥꯄꯦꯟ ꯁꯦꯠꯂ ꯆꯠꯂꯤꯕ, ꯃꯦꯁꯥꯞꯀꯤ ꯃꯃꯥꯡꯗ ꯍꯥꯄꯦꯟ ꯁꯦꯠꯂꯒ ꯃꯦꯁꯥꯞꯀ ꯋꯥꯔꯤ ꯁꯥꯟꯅꯔꯤꯕ ꯀꯅꯥꯅ ꯇꯥꯛꯏ? ꯑꯩꯕꯨ ꯍꯥꯏꯍꯟꯒꯅꯨ꯫ ꯅꯍꯥꯟꯗꯒꯤ ꯎꯔꯛꯏꯃꯤ, ꯌꯦꯡꯉꯛꯏꯃꯤ꯫ ꯑꯇꯣꯞꯄ ꯃꯐꯝꯗ ꯍꯥꯄꯦꯟ ꯁꯦꯠꯅꯤꯡꯉꯁꯨ ꯁꯦꯠꯂꯨ, ꯂꯦꯀꯤꯟ ꯑꯍꯜ ꯂꯃꯟꯒꯤ ꯃꯃꯥꯡꯗ, ꯅꯃꯥ ꯅꯄꯥꯒꯤ ꯃꯃꯥꯡꯗ, ꯃꯦꯁꯥꯞꯀꯤ ꯃꯃꯥꯡꯗ ꯍꯥꯄꯦꯟ ꯁꯦꯠꯂꯛꯀꯅꯨ꯫ ꯌꯦꯡꯕ ꯌꯥꯗꯦ꯫ ꯑꯅꯤꯁꯨꯕꯅ, ꯑꯆꯣꯟꯕ ꯂꯣꯡꯄꯦꯟ ꯁꯦꯠꯂꯤꯃꯦ ꯅꯍꯥꯛ, ꯀꯩꯅꯣ, ꯈꯨꯃꯤꯠ ꯃꯈꯥꯗ꯫ ꯈꯨꯃꯤꯠ ꯃꯈꯥꯗ ꯁꯦꯠꯀꯗꯕꯗꯤ ꯅꯨꯄꯤꯅ ꯁꯦꯠꯀꯅꯤ, ꯅꯤꯄꯥꯅ ꯅꯠꯇꯦ꯫ ꯅꯨꯄꯤ ꯑꯣꯜꯂꯤꯁꯤ ꯀꯔꯤꯒꯤꯅꯣ? ꯅꯤꯄꯥꯗꯤ ꯈꯨꯃꯤꯠꯀꯤ ꯃꯊꯛꯇ ꯁꯦꯠꯀꯅꯤ꯫ ꯈꯨꯃꯤꯠ ꯀꯨꯞꯅ ꯁꯦꯠꯂꯤꯕ ꯃꯤ ꯑꯗꯨ ꯃꯥ ꯖꯍꯟꯅꯝꯗ ꯇꯥꯅꯤ ꯍꯥꯏꯔꯤꯅꯤ꯫ ꯈꯨꯃꯤꯠ ꯀꯨꯞꯂꯤꯕ ꯃꯐꯝ ꯑꯗꯣ ꯖꯍꯟꯅꯝꯗ ꯇꯥꯅꯤ ꯍꯥꯏ꯫ ꯀꯌꯥꯝ ꯀꯜꯂꯔꯕ ꯋꯥꯐꯝꯅꯣ ꯌꯦꯡꯉꯨ꯫ ꯈꯨꯃꯤꯠ ꯀꯨꯞꯅ ꯁꯦꯠꯂꯤꯕ ꯃꯤ ꯑꯗꯨꯗ ꯑꯜꯂꯥꯍꯅ ꯅꯨꯡꯁꯤꯕ ꯃꯤꯠꯌꯦꯡ ꯌꯦꯡꯉꯣꯏ ꯀꯌꯥꯃꯠꯀꯤ ꯅꯨꯃꯤꯠꯇ꯫ ꯀꯌꯥꯝ ꯂꯨꯈ꯭ꯔꯕ ꯋꯥꯐꯝꯅꯣ ꯌꯦꯡꯉꯨ꯫ ꯑꯗꯨꯅ ꯏꯄꯥ ꯏꯄꯜꯁꯤꯡ, ꯑꯩꯒꯤ ꯅꯣꯖꯋꯥꯟ ꯁꯥꯊꯤꯁꯤꯡ, ꯆꯨꯝꯅ ꯆꯠꯁꯤ, ꯅꯍꯥꯛꯈꯣꯏꯁꯨ ꯆꯠꯂꯨ꯫ ꯑꯗꯨ ꯑꯣꯏꯕ ꯇꯥꯔꯗꯤ ꯗꯨꯅꯤꯌꯥꯗ ꯂꯩꯅ ꯂꯩꯅ ꯖꯟꯅꯠ ꯐꯪꯒꯅꯤ, ꯖꯟꯅꯠꯀꯤ ꯃꯍꯥꯎ ꯐꯪꯒꯅꯤ꯫ ꯆꯠꯂꯁꯤꯔꯣ, ꯏꯟꯁꯥ ꯑꯜꯂꯥꯍ? ꯑꯜꯂꯥꯍ ꯔꯕꯨꯜ ꯏꯖꯠꯅ ꯑꯩꯕꯨꯁꯨ ꯅꯍꯥꯛꯈꯣꯏ ꯈꯨꯗꯤꯡꯃꯛꯄꯨꯁꯨ ꯑꯃꯜꯒꯤ ꯇꯧꯐꯤꯛ ꯄꯤꯅꯕꯤꯁꯅꯨ꯫